ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯣꯔ ꯁ꯭ꯇꯣꯔꯤ ꯑꯁꯤꯒꯤ ꯃꯃꯤꯡ ꯂꯣꯏꯁꯤꯜꯂꯝꯗ꯭ꯔꯕ ꯂꯥꯏ ꯋꯥꯔꯤ ꯑꯁꯤꯕꯨ ꯊꯥꯕꯤꯔꯛꯄ ꯂꯣꯌꯥ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯂꯣꯏꯁꯤꯜꯂꯝꯗ꯭ꯔꯕ ꯂꯥꯏ ꯑꯃꯥꯏꯕ ꯁꯝꯖꯥꯏ ꯁꯤꯖꯟ 2 ꯍꯧꯖꯤꯛꯇꯤ ꯑꯃꯥꯏꯕ ꯁꯝꯖꯥꯏ ꯑꯍꯟ ꯌꯥꯝꯅ ꯑꯣꯏꯁꯤꯜꯂꯤ ꯅꯣꯡꯃ ꯅꯨꯃꯤꯗꯥꯡꯒꯤ ꯃꯇꯝꯅꯤ ꯁꯝꯖꯥꯏ ꯌꯨꯝꯗ ꯍꯜꯂꯛꯏ ꯃꯝꯂꯕ ꯂꯝꯕꯤ ꯑꯗꯨꯗ ꯑꯁꯨꯝꯅ ꯃꯍꯥꯛꯅ ꯂꯥꯛꯄꯗ ꯁꯝꯖꯥꯏꯒꯤ ꯇꯨꯡꯗ ꯀꯅꯥꯒꯨꯝꯕ ꯈꯔ ꯏꯟꯅꯔꯛꯄꯒꯨꯝ ꯇꯧꯔꯛꯏ ꯃꯗꯨꯗ ꯁꯝꯖꯥꯏꯅ ꯂꯩꯋꯥ ꯀꯌꯥ ꯁꯣꯜꯂꯤ ꯑꯗꯨꯕꯨ ꯀꯔꯤꯁꯨ ꯀꯥꯟꯅꯗ꯭ꯔꯦ ꯃꯁꯤꯗꯒꯤ ꯁꯝꯖꯥꯏ ꯃꯌꯨꯝ ꯌꯧꯅꯕ ꯄ꯭ꯔꯞ ꯂꯥꯛꯄꯅ ꯍꯧꯖꯤꯛꯇꯤ ꯃꯌꯨꯝ ꯌꯧꯔꯛꯂꯦ ꯃꯗꯨꯗ ꯅꯪꯍꯧꯔꯔꯣꯏ ꯃꯇꯥꯒꯨꯝ ꯌꯨꯝꯒꯤ ꯊꯣꯡꯖꯤꯟ ꯑꯗꯣ ꯍꯦꯛ ꯀꯥꯟꯁꯤꯟꯒꯦ ꯇꯧꯕꯒ ꯀꯅꯥꯒꯨꯝꯕ ꯑꯃꯅ ꯃꯈꯣꯡ ꯑꯗꯣ ꯄꯥꯏꯔꯒ ꯆꯤꯡꯈꯤ ꯅꯣꯡ ꯉꯥꯜꯂꯛꯂꯦ ꯀꯩꯔꯦꯜ ꯃꯁꯥ ꯑꯗꯣ ꯁꯦꯡꯗꯣꯛꯄ ꯂꯣꯏꯔꯒ ꯀꯔꯤꯒꯨꯝꯕ ꯈꯔ ꯆꯥꯒꯦ ꯍꯥꯏꯗꯨꯅ ꯍꯣꯠꯅꯔꯤꯉꯩ ꯃꯄꯥꯟꯗꯒꯤ ꯌꯥꯝꯅ ꯄꯥꯈꯠꯅ ꯈꯣꯟꯖꯦꯜ ꯑꯃꯅ ꯑꯣꯖꯥ ꯀꯔꯦꯝꯕꯨ ꯂꯩꯕꯤꯗꯕ꯭ꯔꯣ ꯑꯣꯖꯥ ꯈꯣꯟꯖꯦꯜ ꯑꯗꯨ ꯇꯥꯕꯗ ꯀꯩꯔꯦꯜ ꯄꯥꯈꯠꯅ ꯃꯄꯥꯟꯗ ꯊꯣꯛꯂꯛꯏ ꯅꯨꯄꯥ ꯑꯗꯨꯅ ꯀꯩꯔꯦꯜꯗ ꯀꯔꯤꯒꯨꯝꯕ ꯈꯔ ꯍꯥꯏꯕꯗꯒꯤ ꯀꯩꯔꯦꯜ ꯄꯟꯊꯔꯤ ꯃꯥꯒꯤ ꯁꯒꯣꯜ ꯑꯗꯨ ꯇꯣꯡꯂꯒ ꯁꯝꯖꯥꯏꯒꯤ ꯃꯌꯨꯝꯗ ꯂꯥꯛꯂꯦ ꯃꯁꯤꯗꯒꯤ ꯃꯍꯥꯛ ꯁꯝꯖꯥꯏꯒꯤ ꯃꯌꯨꯝ ꯌꯧꯔꯛꯂꯦ ꯃꯤꯌꯥꯝ ꯑꯃꯁꯨ ꯇꯤꯜꯂꯝꯃꯤ ꯀꯩꯔꯦꯜ ꯁꯝꯖꯥꯏꯒꯤ ꯐꯤꯕꯝ ꯑꯗꯨ ꯎꯕꯗ ꯃꯤꯠꯂꯨ ꯄꯤꯔꯥꯡ ꯆꯦꯜꯂꯤ ꯃꯁꯤꯗꯒꯤ ꯑꯁꯤꯕ ꯍꯛꯆꯥꯡ ꯑꯗꯣ ꯄꯣꯜꯂꯣꯏꯅꯕ ꯄꯨꯊꯣꯛꯈ꯭ꯔꯦ ꯃꯁꯤꯗꯒꯤ ꯀꯩꯔꯦꯜ ꯊꯣꯡꯒꯥꯜ ꯊꯣꯔꯛꯂꯒ ꯃꯃꯤꯠ ꯎꯏꯁꯤꯜꯂꯒ ꯂꯩꯋꯥ ꯈꯔ ꯁꯣꯜꯂꯤ ꯃꯗꯨꯗ ꯀꯩꯔꯦꯜꯅ ꯃꯥꯒꯤ ꯑꯣꯖꯥ ꯁꯝꯖꯥꯏꯅ ꯁꯤꯈꯤꯕ ꯑꯗꯣ ꯃꯃꯤꯠꯇ ꯎꯔꯛꯏ ꯁꯝꯖꯥꯏꯅ ꯑꯁꯨꯝ ꯂꯝꯕꯤꯗ ꯆꯠꯅ ꯃꯨꯔꯨꯝ ꯁꯣꯜꯂꯤ ꯂꯩꯋꯥ ꯀꯌꯥꯁꯨ ꯁꯣꯜꯂꯤ ꯁꯝꯖꯥꯏ ꯃꯤꯠꯂꯨ ꯄꯤꯔꯥꯡ ꯁꯤꯟꯊꯔꯛꯇꯨꯅ ꯑꯃꯨꯛꯁꯨ ꯀꯞꯂꯤ ꯑꯁꯨꯝꯅ ꯂꯥꯛꯄꯗ ꯃꯥꯒꯤ ꯃꯇꯨꯡꯗ ꯃꯥꯅ ꯁꯥꯟꯅꯔꯝꯕ ꯍꯤꯌꯥꯏ ꯌꯥꯝꯅ ꯀꯟꯕ ꯂꯥꯏ ꯐꯠꯇꯕ ꯑꯃ ꯈꯥꯛꯅ ꯅꯣꯛꯇꯨꯅ ꯁꯝꯖꯥꯏꯕꯨ ꯍꯥꯠꯀꯗꯕꯒꯤ ꯍꯣꯠꯅꯔꯛꯂꯦ ꯁꯝꯖꯥꯏ ꯂꯩꯋꯥ ꯀꯌꯥ ꯁꯣꯟꯖꯔꯤ ꯑꯗꯨꯕꯨ ꯑꯍꯟ ꯌꯥꯝꯅ ꯑꯣꯏꯕꯅ ꯁꯣꯜꯂꯤꯕ ꯂꯩꯋꯥ ꯑꯗꯣ ꯀꯔꯤꯁꯨ ꯀꯥꯟꯅꯗ꯭ꯔꯦ ꯂꯥꯏ ꯐꯠꯇꯕ ꯑꯗꯨꯅ ꯁꯝꯖꯥꯏꯗ ꯌꯥꯝꯅ ꯀꯤꯕ ꯈꯣꯟꯖꯦꯜ ꯑꯃꯅ ꯅꯣꯛꯂꯛꯏ ꯁꯝꯖꯥꯏ ꯎꯄꯥꯏ ꯂꯩꯔꯔꯣꯏ ꯈꯪꯂꯛꯄꯗꯒꯤ ꯃꯌꯨꯝ ꯌꯧꯅꯅꯕ ꯀꯟꯅ ꯆꯦꯜꯂꯛꯏ ꯁꯝꯖꯥꯏ ꯃꯌꯨꯝ ꯌꯧꯗꯨꯅ ꯊꯣꯡꯖꯤꯟ ꯀꯥꯟꯁꯤꯟꯒꯦ ꯇꯧꯕꯒ ꯁꯝꯖꯥꯏꯒꯤ ꯃꯈꯣꯡ ꯑꯗꯣ ꯄꯥꯏꯔꯒ ꯁꯨꯃꯥꯡꯗ ꯆꯤꯡꯊꯣꯛꯈ꯭ꯔꯦ ꯁꯝꯖꯥꯏ ꯀꯟꯅ ꯂꯥꯎꯔꯤ ꯑꯗꯨꯕꯨ ꯀꯔꯤꯁꯨ ꯀꯥꯟꯅꯗ꯭ꯔꯦ ꯇꯥꯟꯖꯥ ꯑꯗꯨꯗ ꯁꯝꯖꯥꯏꯒꯤ ꯃꯀꯣꯛꯇ ꯌꯥꯝꯅ ꯂꯨꯝꯕ ꯄꯣꯠ ꯑꯃꯅ ꯇꯥꯔꯛꯄꯒꯨꯝ ꯇꯥꯔꯛꯏ ꯁꯝꯖꯥꯏ ꯑꯃꯨꯛꯇꯪ ꯀꯟꯅ ꯂꯥꯎꯔꯝꯂꯒ ꯊꯋꯥꯏ ꯊꯥꯈ꯭ꯔꯦ ꯃꯗꯨꯗ ꯀꯩꯔꯦꯜ ꯃꯃꯤꯠ ꯑꯗꯣ ꯄꯥꯡꯂꯒ ꯅꯨꯄꯥ ꯅꯠꯇꯕꯒꯨꯝ ꯍꯤꯛ ꯂꯥꯎꯅ ꯀꯞꯂꯛꯏ ꯑꯁꯨꯝꯅ ꯁꯝꯖꯥꯏꯒꯤ ꯃꯊꯧ ꯃꯉꯝ ꯄꯥꯡꯊꯣꯛꯂꯕ ꯃꯇꯨꯡ ꯀꯩꯔꯦꯜ ꯃꯌꯨꯝꯗ ꯍꯟꯈ꯭ꯔꯦ ꯃꯇꯝꯅꯗꯤ ꯀꯅꯥꯁꯨ ꯈꯥꯝꯕ ꯌꯥꯗꯕꯅꯤꯅ ꯑꯁꯨꯝ ꯍꯧꯈ꯭ꯔꯦ ꯑꯁꯨꯝ ꯍꯧꯈꯤꯕꯅ ꯆꯍꯤ 2ꯒꯤ ꯃꯇꯨꯡꯅꯤ ꯂꯩꯀꯥꯏ ꯑꯗꯣ ꯀꯨꯏꯅ ꯂꯥꯏ ꯍꯔꯥꯎꯔꯨꯗ꯭ꯔꯕ ꯃꯇꯨꯡ ꯂꯥꯏ ꯍꯔꯥꯎꯅꯕ ꯇꯧꯔꯤ ꯑꯌꯨꯛꯀꯤ ꯃꯇꯝꯅꯤ ꯊꯥꯔꯣꯒꯤ ꯃꯧꯄꯥ ꯇꯣꯟꯗꯣꯟꯕ ꯏꯝꯐꯥꯜꯗ ꯃꯅꯤ ꯍꯣꯏꯗ ꯂꯥꯏꯔꯤꯛ ꯇꯝꯕꯒꯤ ꯂꯩꯈꯤꯕꯅꯤ ꯃꯗꯨꯒ ꯐꯣꯟꯗ ꯋꯥꯔꯤ ꯁꯥꯟꯅꯔꯤ ꯊꯥꯔꯣꯅ ꯍꯜꯂꯣ ꯇꯣꯟꯗꯣꯟꯕ ꯅꯪꯕꯨ ꯇꯥꯕ꯭ꯔꯣ ꯑꯧ ꯇꯥꯏꯌꯦ ꯏꯆꯦ ꯃꯗꯨꯗ ꯊꯥꯔꯣꯅ ꯆꯥꯛꯀ ꯆꯥꯔꯕꯣ ꯅꯪꯕꯣ ꯇꯣꯟꯗꯣꯟꯕꯅ ꯑꯃꯨꯛ ꯆꯥꯔꯦ ꯏꯆꯦ ꯏꯆꯦꯗꯤ ꯆꯥꯔꯕꯣ ꯊꯥꯔꯣꯅ ꯆꯥꯔꯦ ꯇꯣꯟꯗꯣꯟꯕꯅ ꯑꯃꯨꯛ ꯏꯃꯥ ꯍꯣꯏ ꯏꯆꯦ ꯍꯣꯏꯗꯤ ꯑꯅꯥ ꯑꯌꯦꯛ ꯌꯥꯎꯗꯕ꯭ꯔꯣ ꯊꯥꯔꯣꯅ ꯍꯣꯏ ꯌꯥꯎꯗꯤꯌꯦ ꯑꯩꯈꯣꯏꯕꯨꯗꯤ ꯀꯔꯤꯁꯨ ꯇꯧꯗꯦ ꯑꯩꯅ ꯐꯣꯟ ꯇꯧꯔꯛꯂꯤꯕꯁꯦ ꯂꯥꯛꯀꯗꯧꯔꯤꯕ ꯊꯥ ꯑꯁꯤꯗꯒꯤ ꯑꯩꯈꯣꯏꯒꯤ ꯂꯥꯏ ꯍꯔꯥꯎꯕ ꯍꯧꯒꯗꯧꯔꯤ ꯅꯪꯅ ꯂꯥꯏ ꯄꯨꯕ ꯌꯥꯎꯅꯤꯡꯉꯦ ꯍꯥꯏꯕꯗꯨꯗ ꯂꯥꯛꯎ ꯍꯥꯏꯒꯦ ꯍꯥꯏꯗꯅ ꯇꯧꯔꯛꯂꯤꯕꯅꯤ ꯏꯃꯥꯅꯁꯨ ꯅꯪꯕꯨ ꯎꯅꯅꯤꯡꯉꯦꯅ ꯍꯥꯏꯔꯤ ꯅꯪꯅ ꯂꯥꯏ ꯍꯔꯥꯎꯕꯒꯤ ꯂꯥꯏ ꯄꯨꯕꯗꯣ ꯃꯗꯨꯗ ꯁꯦꯠꯅꯅꯕ ꯐꯤꯔꯣꯜꯁꯨ ꯏꯆꯦꯅ ꯂꯣꯏꯅ ꯁꯦꯝ ꯁꯥꯗꯨꯅ ꯊꯝꯂꯕꯅꯤ ꯃꯗꯨꯗ ꯇꯣꯟꯗꯣꯟꯕꯅ ꯑꯁꯦꯡꯕꯒꯤꯔꯣ ꯍꯥꯏꯁꯦ ꯑꯁ ꯑꯩꯗꯤ ꯑꯩꯈꯣꯏ ꯏꯆꯦꯁꯤ ꯅꯨꯡꯁꯤꯈ꯭ꯔꯦꯗ ꯑꯗꯣ ꯏꯆꯦꯒꯤ ꯀꯔꯤ ꯂꯩꯔꯣ ꯍꯥꯏꯅꯣ ꯃꯗꯨꯗ ꯊꯥꯔꯣꯅ ꯌꯥꯔꯅꯤꯗ ꯀꯩꯁꯨ ꯂꯩꯔꯛꯑꯅꯣ ꯇꯣꯟꯗꯣꯟꯕꯅ ꯌꯥꯔꯣꯏ ꯀꯔꯤ ꯂꯩꯔꯣ ꯍꯥꯏꯅꯣ ꯏꯆꯦ ꯊꯥꯔꯣꯅ ꯅꯪꯅ ꯌꯥꯗ꯭ꯔꯕꯅꯤꯅ ꯐꯨꯔꯤꯠ 2 ꯂꯩꯔꯛꯑꯣ ꯏꯃꯥꯒ ꯏꯕꯥꯅꯤꯒꯤ
Maruda Tondonbana Adu ise ai ngasi laage ko Tharona yumda matam khara leitho adu khara ngana lao laktu weradi asi hanaduna phone thamnakhri masdagi Tondonbana bazar da pot leiringai matam ado khara thengdokhri mage lekai adu yorokpada pung taruk henkhri Tondonbasu bus dagi kumtha hori Maruda Tondonbagi phone ado amuk lakhi Maruda masi Tharona nangbu kata yorage Maruda Tondonbana iche ai ꯑꯩꯈꯣꯏꯒꯤ ꯂꯩꯔꯛ ꯑꯁꯥꯡꯕꯗꯨ ꯆꯪꯂꯛꯏꯌꯦ ꯃꯗꯨꯗ ꯊꯥꯔꯣꯅ ꯑꯣ ꯐꯔꯦ ꯐꯔꯦ ꯌꯧꯁꯤꯜꯂꯛꯑꯣ ꯑꯩꯁꯨ ꯆꯥꯛꯁꯦ ꯑꯃꯨꯛꯇ ꯂꯣꯏꯁꯤꯟꯈꯤꯒꯦ ꯇꯣꯟꯗꯣꯟꯕꯅ ꯏꯆꯦ ꯑꯁꯨꯝꯅ ꯐꯣꯟ ꯑꯗꯨ ꯊꯝꯅꯔꯦ ꯃꯁꯤꯗꯒꯤ ꯇꯣꯟꯗꯣꯟꯕꯅ ꯂꯝꯕꯤ ꯑꯃ ꯁꯝꯃꯒ ꯆꯠꯅꯅꯕ ꯇꯧꯔꯤ ꯃꯍꯥꯛꯅ ꯁꯝꯒꯗꯧꯔꯤꯕ ꯂꯝꯕꯤ ꯑꯁꯤ ꯁꯝꯖꯥꯏꯒꯤ ꯊꯣꯡꯒꯥꯜ ꯑꯗꯣ ꯁꯝꯗꯨꯅ ꯆꯠꯀꯗꯧꯔꯤꯕꯅꯤ ꯇꯣꯟꯗꯣꯟꯕ ꯑꯁꯨꯝ ꯂꯥꯛꯄꯅ ꯁꯝꯖꯥꯏꯒꯤ ꯃꯌꯨꯝ ꯃꯄꯥ ꯌꯧꯔꯦ ꯇꯥꯟꯖꯥ ꯑꯗꯨꯗ ꯁꯝꯖꯥꯏꯒꯤ ꯌꯨꯝ ꯑꯗꯨꯗ Makutta light ama pairaga huran bagum kanagumba ama sankibada ure Tondonbana kanaroni mili nadraba yumasida sanglibasibo asomna khallaga Tondonbana murum amata lumlaga yum aduda tawriba do karino haiduna yengli Tondonbana huran ora malini fai khangani ngasidi huran basi pharaga lekai miyamda matik chaba jarak pihangeba Asomna khallaga Tondonbana yum aduda mifam hongda asom yengduna leiri tanja aduda Tondonbagi matungda phibam yamna kaiba yamna akibagi masak ama oiraba laimu phattaba ama khakna Tondonbada yengduna leiri Tondonbadi karimata khangdri yum aduda tawgadoribase karino haiduna munna yengduna leiri maduda Tondonbana wakhal ama amuk lakli Tondonbana khalli Karimta tawdini ayumda chatlage ichina ngairamani asi hairaga satke haiduna hek leithurakpada leramliba saktam adu ubada Tondonba kanna launa mayum lomda kanna selakli Tondonbagi laibak thiba amana matamdo ngallabasu lambi aduda mabu mating pangbinaba kanasu lakhidi maruda Tondonbana magi mamanglomdasu mi asiba ama taduna leiribado ure adubu Tondonba do chattaba yadaba lambi oibana kanna selai mi asiba ama tariba do kiman khibana hanna phawbi jinglamda kanthulaga selai tawriba asi mahak kiman khibana bhabmen amata tadri matung lomdasu kanagumba amnasu mahakbu kanna tanarakpagum tawri maduda onthokduna yenglui maduda akiba satam amana songsilakba aduda Tondonba do khangprek khanglaga nungmarak aduda tusalli maruda magi unsa singa do sathina hubatle adubu Tondonbana saina ato khanglaga hawgatlaga amuk chenge torokba aduda magi mamang maktada ure makhong adu khu makha jawtaba amuba phi amana mamai kupsinba lai phattaba do Tondonba aduda munna yengduna leiba do ubada nongna taraga maning hallaga hiki kaptuna lei maruda Tondonbana aibu hapigano aibu amukta kanbiyo isiga imagana aibu ngai hori Tondonbana adumna haiba aduda laimu phattaba do kanna noklaga tapna asum sangsalai Tondonba masi amati mamabu ningsinglakli machindasu tapna soli ise ima aibu amukta kanbiyo Asamna murum solingai Tondonbagi thabak aduda sapu kanna kanagumba amuna amuktang kawaklami Tondonba mamabu kauduna amuktang laramlaga thawai thakhre taja aduda Tondonbagi puri khawdi yauriba phonado leptana khinglai asomdana masi amati mamado leiba yadre maduda tharona karinone hauju phawba laktriba siba phone tarubasu pairakte Maruda mama thambalna karino ne hauju phawba yoroktriba siba magi haunavi langphang amuk chatuna leiraba jalo maruda tharona mana phana yamna chatnindabasu yum masitadi hana changnam amba yaidana natasu phone taroklaga hairakpadi yaidana asi hanaduna asum ngairami adubu matam asum haujin kibna numidangi pung mapan taraklei marudagi thambal amati tharodo pakhatladuna Lekaigi mi khara haunaraga
makutta mainam paiduna tondon ba do thiba laknami asomna lakpada tondon ba do lambi mayai aduda targa leibado uri tondon bana oiram liba phibam adu ubada tondon bagi mama abadi masi wantha kapsaki adubu makoina phan yamna kaplabasu tondon badi hingna u haibadi yarabanina lekai miyam sangduna tondon bagi mathau mangam pangthokki asomna matamdo haukri lai harau bagi matamado yoraki lai harau ba manungni maruda maibina phawrak liba lai phaw adu tabada lekai gi ahal laman singado mi painari aduga murum sonari lekai asi lai kuina harau tabase asoibani maruda ahan amanamuk lekai asi lai fataba kharati mathi phongba horakle masi karigumba khadi leba mali ahan amanamuk hoine nahan su ta tomsau tu sajik phaluraga karakpada kari no ui hai maruda ahan amanamuk khangdaga tawrise ta samjai du leram labadi khara su phagadami maruda ahan amanamuk tondon bagi misi adusu kharadi singnei asomda ngasaidagi wari taramba nongban ado yu ingau ngau khai ahan marak aduda sangsil laklaga nongbalna ado ta da samjai asi lai sanaba hai haibadaine maruda ahan amana aphawba maibani dana mana hinglingai leikai asi laina tina layok tinokpa si amatta leihal lamdribani ado aina sum khangbada mana sanaramba laiga losillamdraba jala aina haibadi ta samraina lai losillamdra haibadi natiko losillamdraba jala haijabani maruda ahan amana huine nongba naharibu wasi su khanabadi yaiyei maduda ahan amana mu hai nongbal chalu yu ngawraga ahan marak asida la changlakkanu ko mananam thi asumna hainaduna matamadu haukhre ayuki laigi thorum loisinkhre nungdang lai harauri laimung aduda amaibi kayana timu phattaba laimu phattaba ado hoi lauduna hoi thaba matamni singkai lemba heman makoi ahum ado lai haraupa yengba lakli maduda samjai hoigi thongal mapa ado yorokli laibung adusu timu phattaba laimu phattaba hoi lauduna hoi tharakli asomdana makoi ahumna satlingai samjai gi yum manungdagi mi amana yamna wana lawbagi makholado mayek sengna tari yamna naba saina ama phangbagum kanna lawri makhondu tabada makhoi ahumada wadi ngangadana yumduda amuk yeng makhoi ahum amuk yengna asum ngaihak yengramlaga leijabi thaduna kanna laibung lomda senki asumna makhoi kaisu tawkhide asumna lai harabado marini sanba lai harabado loisinki asumna mayamado wari sana mayumda hanaraki hayengdi laionina ngatana yengba thoroklaga thiengna lai haraupa pongloi loiraga sangse maruda amana amu aidi tangkhul nurabi gi kumhai horakpadagi loru phawwa yenglaga sangkani asomna hanaduna matamdo haukhre hadakti singkhai lemba heman makoi ahumado mayamga hanminaraki maramaduna thoina akibadi phawjai adubu samjai gi yum aduda amukti kina yengli asomna haukibana lairoi numitni nongbal samjai hoigi thongal ge lerak adu phawga yu thakpa satli samjai gi thongal mapa ado jorokpada kana gumba ama nongbal gi matungda samlaga satki nongbal do chatlambadagi sap leplaga matungdai jinglai adubu kanasu leramdi masidagi kanasu udaba aduda amuk satli nongbal asi mi lai kigandaba mini masidagi mahak adum chatkhrei asomdana laibungda tangkhul nurabi gi kumbai sanaba hawraklei tangkhul nurabi gi nungairaba kumhai ado matam kuina yengludabagi lekai mi ayambana laibungda yengari nongbal yusu aroi bitana ngauri asumna lakpata samjai hoigi mapa adomda amuk lakli matam aduda amukasu nongbal gi matungda kana gumba ama senkhibagi makhol tari nongbal chatambadagi saplepi aduga thongalomda yenglakpadadi
ꯀꯅꯥꯁꯨ ꯂꯩꯔꯝꯗꯦ ꯅꯣꯡꯕꯥꯜꯗꯣ ꯑꯃꯨꯛ ꯆꯠꯄ ꯍꯧꯈꯤ ꯃꯇꯝ ꯑꯗꯨꯗ ꯍꯟꯗꯛꯇꯤ ꯅꯨꯡ ꯑꯃꯅ ꯅꯣꯡꯕꯥꯜꯒꯤ ꯃꯅꯪꯒꯜꯗ ꯊꯣꯝꯂꯛꯈꯤ ꯑꯗꯨꯗ ꯅꯣꯡꯕꯥꯜ ꯈꯣꯟ ꯈꯔ ꯀꯂꯞ ꯃꯔꯣꯟ ꯑꯗꯣ ꯏꯐꯥꯏ ꯐꯥꯏꯕ ꯃꯈꯩ ꯍꯦ ꯅꯄꯥ ꯊꯣꯔꯥꯏ ꯃꯆꯥ ꯀꯅꯥꯅꯣ ꯃꯤ ꯎꯁꯤꯠꯇ꯭ꯔꯤꯕ ꯍꯥꯏꯗ꯭ꯔꯣ ꯑꯩ ꯁꯥꯎꯔꯛꯂꯗꯤꯅꯦ ꯅꯪ ꯐꯔꯣꯏꯍꯦ ꯑꯁꯤ ꯍꯥꯏꯔꯒ ꯑꯃꯨꯛꯀꯁꯨ ꯆꯠꯄ ꯍꯧꯔꯛꯄꯗ ꯅꯨꯡꯅ ꯑꯃꯨꯛꯀꯁꯨ ꯃꯅꯪꯒꯜ ꯑꯗꯨꯗ ꯊꯥꯔꯛꯏ ꯅꯣꯡꯕꯥꯜ ꯍꯟꯗꯛꯇꯤ ꯁꯥꯎꯒꯠꯂꯛꯂꯤ ꯃꯇꯝ ꯑꯗꯨꯗ ꯅꯣꯡꯕꯥꯜ ꯋꯥꯈꯜ ꯑꯃ ꯂꯥꯛꯂꯤ ꯑꯗꯨꯅ ꯃꯔꯣꯜꯒꯗꯣ ꯌꯨ ꯉꯥꯎꯕꯒꯤ ꯏꯐꯥꯏ ꯐꯥꯏꯕ ꯃꯈꯩ ꯅꯣꯡꯕꯥꯜꯅ ꯑꯦ ꯁꯝꯖꯥꯏ ꯕꯨꯠ ꯅꯪꯅ ꯑꯁꯨꯛ ꯎꯁꯤꯠꯇ꯭ꯔꯤꯕꯁꯤ ꯀꯔꯤꯒꯤꯅꯣ ꯍꯥ ꯅꯪ ꯑꯩꯅ ꯁꯥꯎꯔꯛꯂꯗꯤꯅꯦ ꯀꯣ ꯅꯀꯣꯛ ꯅꯃꯩ ꯈꯪꯗꯈꯩ ꯀꯣꯏꯆꯦꯟ ꯆꯦꯟꯖꯅꯤꯍꯦ ꯑꯩ ꯆꯠꯂꯦ ꯍꯟꯗꯛꯇꯤ ꯇꯝꯅꯔꯛꯄ ꯌꯥꯔꯣꯏ ꯌꯥꯝ ꯄꯛꯇꯦꯀꯣ ꯑꯁꯤ ꯍꯥꯏꯔꯝꯂꯒ ꯑꯃꯨꯛ ꯆꯠꯄ ꯍꯧꯏ ꯏꯁꯩꯒꯁꯨ ꯉꯪꯂꯤ ꯑꯗꯨꯕꯨ ꯅꯣꯡꯕꯥꯜꯅ ꯐꯅꯌꯥꯝꯅ ꯆꯠꯂꯕꯁꯨ ꯁꯝꯖꯥꯏꯒꯤ ꯊꯣꯡꯒꯥꯜ ꯃꯄꯥ ꯑꯗꯨꯗꯒꯤ ꯍꯦꯟꯗ꯭ꯔꯦ ꯃꯗꯨꯗ ꯅꯣꯡꯕꯥꯜꯅ ꯀꯔꯤꯅꯣ ꯑꯩꯅ ꯉꯁꯥꯏꯗꯒꯤ ꯆꯠꯂꯤꯕꯁꯤ ꯃꯐꯝ ꯑꯁꯤꯗꯒꯤ ꯍꯦꯟꯕ ꯉꯝꯗ꯭ꯔꯤ ꯑꯁꯨꯝꯅ ꯈꯜꯂꯛꯄꯗ ꯅꯣꯡꯕꯥꯜ ꯀꯤꯕ ꯍꯧꯔꯛꯂꯤ ꯇꯥꯟꯖꯥ ꯑꯗꯨꯗ ꯅꯨꯄꯤ ꯑꯃꯅ ꯀꯞꯄꯒꯤ ꯈꯣꯟꯖꯦꯜ ꯇꯥꯔꯛꯂꯤ ꯃꯁꯤꯗꯒꯤ ꯅꯣꯡꯕꯥꯜꯗꯣ ꯍꯥꯏꯔꯪ ꯆꯦꯟꯕ ꯍꯧꯔꯛꯂꯤ ꯑꯁꯨꯝꯅ ꯈꯔ ꯆꯦꯜꯂꯒ ꯋꯥꯕꯗꯒꯤ ꯁꯣꯔ ꯑꯗꯣ ꯊꯕꯦꯠ ꯍꯣꯜꯂꯤ ꯑꯗꯨꯒ ꯑꯃꯨꯛ ꯇꯞꯅ ꯆꯠꯄ ꯍꯧꯔꯛꯏ ꯇꯥꯟꯖꯥ ꯑꯗꯨꯗ ꯅꯣꯡꯕꯥꯜꯒꯤ ꯇꯨꯡꯗ ꯐꯤꯃꯨ ꯁꯦꯠꯄꯤ ꯅꯨꯄꯤ ꯑꯃꯈꯛꯅ ꯏꯟꯅꯔꯛꯄꯒꯤ ꯁꯅꯤꯜ ꯐꯥꯎꯔꯛꯄꯗꯒꯤ ꯑꯣꯟꯊꯣꯛꯂꯒ ꯌꯦꯡꯂꯨꯏ ꯃꯇꯝ ꯑꯗꯨꯗ ꯃꯍꯥꯛꯅ ꯌꯦꯡꯂꯨꯕꯗꯗꯤ ꯑꯀꯤꯕꯒꯤ ꯃꯁꯛ ꯑꯣꯏꯔꯕ ꯅꯨꯄꯤ ꯑꯃ ꯂꯦꯞꯄꯒ ꯂꯩꯔꯝꯃꯤ ꯃꯗꯨ ꯎꯕꯗ ꯅꯣꯡꯕꯥꯜ ꯅꯤꯁꯥꯒ ꯂꯣꯏꯅ ꯍꯟꯈ꯭ꯔꯦ ꯑꯀꯤꯕ ꯁꯛꯇꯝ ꯑꯗꯨ ꯎꯕꯒ कन्ना लारमलगा लेजबी थादुना कन्ना चेली मरुदा लाइमु फत्तबा अदुसु नोंबालबु तादरकली नोंबालदुसु चेना मतुंगदा अमुक जेंगलई मरुदा चोंगदुना लेपना तादरकलीबा लाई फत्तबा दो उरे मदु उबदा नोंबाल कन्ना चेली अदुबु महाना कन्ना चेंजरबसु लाई फत्तबा अदो असुम नक्सिलकली नोंबाल अदो असुम चेलकपदा खरा पिकपा पुखरी अमदा अमुक तासली नोंबालगे लाइबक थीबदगी पुखरी अदो यामना लुरमखी इरोयरगा काखतनबा होनजरी अदुबु पुखरी मनुंग अदुदगी मखुत अमना असुम चिंथरखी असुमना नोंबाल अदो इसिंग मनुंग अदुदा लुपखी असोमदना लाइबुंगदुसु तांकुल नुराबिगी नुंगाइरबा कुमहै अदो लोइसिनख्रै मयाम अदो नुंगाइति फजै फजदे हाइनदुना वारि सना मयुमदा हनखी मथंगी नोंगाले मरुदा लेकाय अदुदा लैबा nganbi इमुंगदो वारि सानरी मरुदा nganbina इमा साक थिरगा थ्रमलबनी साक तो इंग्रिंगैदा चाथोओ मरुदा nganbi ममाना इसा थोय नंगदी साक खिरोजो मरुदा nganbina इमा चानिंगजिये इमा चाथोओ आई फी खिता सुरुखिगे लोरगा सारागे मदुदा ममा इबेना ओ फरे फीदो सुजरुरो असुमना वार सानरबा मतुंग nganbido मखोयगी पुखरी मपाल अदुदा असुम लागली मतम अदुदा करिगुंबा अमा पुखरी मयाय अदुदा तावरिबदो nganbina उरई अदुबु महाक थवोइना खंजिलुदना पुखरी मपाल अदुदा फीसिंग अदु थमली अदुगा इसिंग सोके हादुना पुखरी मपाल अदुदा कुमथरई nganbi ising ado soke hek tawbaga पुखरी मयाय अदुदा तावरिबा अदुदा अमुक्तंग मुन्ना येंगलुरei मदु उबदा nganbi अमुक्तंग पाइबा पाटिन अदो लंगथोकलगा कन्ना अमुक्तंग लावगा मयुम तमना चेलई मरुदा मागी ममा इबेदो चाक चागे तोरंबदगी nganbina लावबादो ताबदगी फुक हगलकलगा nganbi तमना येंगलई मरुदा nganbina ममा बु कौदुना कन्ना कौरगा चेलई मरुदा इबेना कदोरगे इसा थोय नंगना अदु पाखना लावगा चेलई बिदु कदोरगे आसी हाइदुना हंगली मरुदा nganbina सोर थबेत होलगा nganbina अखोय पुखरीदा असुमना महाक पाखतखिबना वादो मखा तावा ngamद्रे मदुदा ममा इबेना अखोय पुखरी कदोरगे मयेक्सिन हायुने मरुदा nganbi सोर सावना अमुक्तंग होंदोकलगा अखोय पुखरीदा मी असिबा म ताबना लेहौरे वारु ताबदा इबेना हा कइनबिमा असि मुनुना हारिसिबो अस इमा सिबु ओइना चिंथिबा याबो वारो असुमना हाइदुना मखोयना
ꯂꯩꯀꯥꯏꯒꯤ ꯃꯤ ꯈꯔ ꯈꯣꯝꯂꯒ ꯑꯁꯤꯕ ꯑꯗꯣ ꯄꯨꯈ꯭ꯔꯤ ꯑꯗꯨꯗꯒꯤ ꯆꯤꯡꯈꯠꯂꯒ ꯌꯦꯡꯂꯨꯕ ꯃꯇꯝꯗꯗꯤ ꯅꯣꯡꯕꯥꯜ ꯑꯣꯏꯗꯨꯅ ꯂꯩꯔꯝꯂꯦ꯫ ꯃꯗꯨꯗ ꯅꯣꯡꯕꯥꯜꯒꯤ ꯏꯃꯨꯡꯒꯤ ꯃꯤꯑꯣꯏꯁꯤꯡ ꯀꯞꯄ ꯂꯥꯎꯕ ꯍꯧꯅꯔꯛꯂꯦ꯫ ꯃꯁꯤꯗꯒꯤ ꯃꯤꯑꯣꯏ ꯈꯔꯅ ꯌꯨ ꯉꯥꯎꯔꯒ ꯇꯧꯔꯤꯕ ꯑꯣꯏꯔꯝꯒꯅꯤ ꯍꯥꯏꯔꯤ, ꯑꯗꯨꯒ ꯈꯔ ꯑꯃꯅ ꯑꯃꯨꯛ ꯂꯩꯀꯥꯏ ꯑꯁꯤ ꯀꯔꯤꯅꯣꯃ ꯇꯧꯔꯦ, ꯉꯍꯥꯟ ꯂꯩꯐꯥꯎꯗꯁꯨ ꯀꯔꯤꯅꯣ ꯑꯃ ꯍꯥꯏ, ꯑꯩꯈꯣꯏꯗꯤ ꯂꯩꯀꯥꯏ ꯑꯁꯤꯗ ꯂꯩꯒꯗꯕ ꯀꯤꯔꯦꯗ ꯍꯥꯏꯗꯨꯅ ꯋꯥꯔꯤ ꯀꯌꯥ ꯁꯥꯟꯅꯈꯤ꯫ ꯃꯇꯝꯅꯗꯤ ꯀꯅꯥꯁꯨ ꯉꯥꯏꯔꯝꯗꯅ ꯑꯁꯨꯝ ꯍꯧꯈꯤꯕꯅ ꯅꯣꯡꯕꯥꯜꯒꯤ ꯑꯁꯇꯤ ꯁꯣꯔꯥꯠ ꯂꯣꯏꯈ꯭ꯔꯦ꯫ ꯅꯨꯃꯤꯗꯥꯡꯒꯤ ꯃꯇꯝꯅꯤ꯫ ꯉꯥꯟꯕꯤꯗꯣ ꯆꯥꯛ ꯊꯣꯡꯂꯤ꯫ ꯃꯃꯥ ꯏꯕꯦꯗꯣ ꯃꯁꯥ ꯁꯦꯡꯗꯣꯛꯎꯒꯦ ꯍꯥꯏꯗꯨꯅ ꯃꯅꯤꯡꯂꯣꯝꯗ ꯊꯣꯛꯈꯤ꯫ ꯉꯥꯟꯕꯤꯗꯨ ꯃꯇꯣꯝꯇ ꯆꯥꯛ ꯊꯣꯡꯂꯤ꯫ ꯇꯟꯖꯥ ꯑꯗꯨꯗ ꯃꯃꯥꯡꯂꯣꯝꯗꯒꯤ ꯏꯕꯦꯅ "ꯍꯥꯏ, ꯇꯥꯕ꯭ꯔꯣ ꯏꯆꯥꯊꯣꯏꯕꯤ, ꯅꯪꯕꯨ ꯇꯥꯕ꯭ꯔꯣ?" ꯃꯗꯨ ꯇꯥꯕꯗ ꯉꯥꯟꯕꯤꯅ "ꯑꯦ, ꯀꯩꯅꯣ ꯏꯃꯥꯗꯤ ꯍꯛꯆꯥꯡ ꯁꯦꯡꯗꯣꯛꯀꯅꯤ ꯍꯥꯏꯗꯅ ꯃꯅꯤꯡꯗ ꯊꯣꯛꯈꯤꯕꯅꯤ, ꯃꯃꯥꯡꯂꯣꯝꯗ ꯑꯃꯨꯛ ꯀꯧꯔꯛꯏꯁꯤꯅ ꯀꯅꯥꯅꯣꯅꯦ? ꯍꯥꯏ ꯏꯆꯥꯊꯣꯏ, ꯅꯪꯕꯨ ꯇꯥꯗ꯭ꯔꯣ? ꯅꯣꯡ ꯆꯨꯔꯛꯀꯗꯧꯔꯤꯅꯦ, ꯃꯣꯔꯣꯛ ꯑꯁꯤ ꯃꯄꯥꯟꯗ ꯐꯧꯏ ꯃꯥꯜꯂꯦ, ꯑꯃꯨꯛꯇ ꯂꯧꯁꯤꯜꯂꯨꯅꯦꯍꯦ." ꯃꯇꯝ ꯑꯗꯨꯗ ꯉꯥꯟꯕꯤꯅ "ꯀꯩꯅꯣ, ꯑꯩꯕꯨ ꯃꯣꯔꯣꯛꯇꯨꯕꯨ ꯂꯧꯁꯤꯟꯈꯤꯗ꯭ꯔꯕꯣ? ꯑꯁ, ꯍꯣꯏ ꯏꯃꯥ, ꯇꯥꯔꯦ ꯇꯥꯔꯦ." ꯑꯁꯤ ꯍꯥꯏꯗꯨꯅ ꯃꯈꯨꯠꯇ ꯂꯥꯇꯦꯟ ꯑꯃ ꯄꯥꯏꯔꯒ ꯉꯥꯟꯕꯤ ꯃꯄꯥꯟꯗ ꯊꯣꯔꯛꯂꯤ, ꯑꯗꯨꯒ "ꯀꯗꯥꯏꯗꯅꯣ ꯃꯣꯔꯣꯛ ꯂꯩꯔꯤ ꯍꯥꯏꯕꯗꯨꯕꯨ ꯏꯃꯥ? ꯅꯪꯕꯨ ꯀꯩꯗꯧꯔꯒꯦ?" ꯑꯁꯤ ꯍꯥꯏꯗꯨꯅ ꯀꯣꯏꯌꯦꯡ ꯌꯦꯡꯉꯤ꯫ ꯃꯇꯝ ꯑꯗꯨꯗ ꯊꯣꯡꯒꯥꯜꯂꯣꯝꯗ ꯃꯃꯥ ꯃꯥꯟꯕꯤ ꯑꯃ ꯂꯦꯞꯂꯒ ꯂꯩꯔꯤꯕꯗꯣ ꯎꯔꯤ꯫ ꯃꯗꯨꯗ ꯉꯥꯟꯕꯤꯅ "ꯏꯃꯥ, ꯑꯗꯨꯗ ꯀꯩꯗꯧꯔꯤꯅꯣ? ꯀꯗꯥꯏꯗꯅꯣ ꯃꯣꯔꯣꯛ ꯐꯧꯏ ꯍꯥꯏꯕꯕꯣ?" ꯑꯁꯨꯝꯅ ꯃꯥꯅ ꯎꯔꯤꯕ ꯃꯃꯥ ꯑꯗꯨꯒꯤ ꯃꯅꯥꯛꯇ ꯆꯪꯁꯤꯜꯂꯤ꯫ ꯃꯗꯨꯗ ꯃꯃꯥ ꯑꯗꯣ ꯃꯌꯦꯛ ꯁꯦꯡꯅ ꯎꯔꯛꯄꯗ ꯑꯀꯤꯕ ꯁꯛꯇꯝ ꯑꯃ ꯑꯣꯏꯔꯝꯈꯤ꯫ ꯁꯛꯇꯝ ꯑꯗꯨ ꯎꯕꯗ ꯉꯥꯟꯕꯤ ꯀꯟꯅ ꯂꯥꯎꯔꯝꯂꯒ ꯃꯥꯅ ꯄꯥꯏꯔꯤꯕ ꯂꯥꯇꯦꯟ ꯑꯗꯣ ꯈꯪꯗꯨꯅ ꯂꯪꯊꯣꯛꯈ꯭ꯔꯦ꯫ ꯃꯁꯤꯗꯒꯤ ꯂꯥꯇꯦꯟ ꯑꯗꯣ ꯂꯩꯃꯥꯏꯗ ꯇꯥꯗꯨꯅ ꯀꯥꯏꯈ꯭ꯔꯦ꯫ ꯇꯥꯟꯖꯥ ꯑꯗꯨꯗ ꯂꯥꯡꯂꯦꯟꯒꯤ ꯃꯃꯥ ꯏꯕꯦꯗꯨ ꯃꯁꯥ ꯁꯦꯡꯗꯣꯛꯄ ꯂꯣꯏꯗꯨꯅ ꯏꯃꯨꯡꯗ ꯆꯪꯂꯛꯄꯗ ꯃꯆꯥꯅꯨꯄꯤ ꯂꯩꯔꯝꯗꯕ ꯑꯗꯨꯗ ꯏꯕꯦ ꯑꯗꯣ ꯄꯥꯈꯠꯅ ꯃꯆꯥꯅꯨꯄꯤꯕꯨ ꯀꯧꯗꯨꯅ ꯀꯥ ꯈꯨꯗꯤꯡꯒꯤ ꯆꯪꯗꯨꯅ ꯊꯤꯔꯛꯂꯦ꯫ ꯑꯁꯨꯝꯅ ꯊꯤꯕꯗ ꯂꯩꯇ꯭ꯔꯕ ꯑꯗꯨꯗ ꯊꯣꯡꯒꯥꯜꯂꯣꯝꯗ ꯊꯣꯛꯂꯒ ꯌꯨꯝꯊꯪꯅꯕꯗ ꯉꯥꯟꯕꯤ ꯂꯥꯛꯄ꯭ꯔꯥ ꯍꯥꯏꯗꯨꯅ ꯍꯪꯕ ꯍꯧꯔꯛꯏ꯫ ꯃꯗꯨꯗ ꯂꯥꯛꯇꯦ ꯈꯪꯗꯦ ꯍꯥꯏꯔꯛꯄ ꯑꯗꯨꯗ ꯏꯕꯦꯗꯣ ꯃꯈꯣꯟ ꯊꯣꯛꯅ ꯀꯞꯄ ꯍꯧꯔꯛꯂꯦ꯫ ꯂꯩꯀꯥꯏꯒꯤ ꯃꯤ ꯈꯔꯁꯨ ꯉꯥꯟꯕꯤꯕꯨ ꯊꯤꯕ ꯍꯧꯔꯛꯏ꯫ ꯅꯨꯄꯤ ꯈꯔꯅ ꯏꯕꯦꯕꯨ ꯊꯦꯝꯂꯤ꯫ ꯃꯗꯨꯗ ꯑꯍꯟ ꯑꯃꯅ "ꯏꯕꯦꯝꯃ, ꯉꯥꯟꯕꯤꯗꯨ ꯀꯔꯝꯅ ꯂꯩꯔꯝꯗꯕꯅꯣ ꯍꯥꯏꯌꯨ." ꯃꯗꯨꯗ ꯏꯕꯦꯅ ꯀꯞꯂꯒ "ꯇꯥꯗꯥ, ꯑꯩꯅ ꯍꯛꯆꯥꯡ ꯁꯦꯡꯗꯣꯛꯄꯒꯤ ꯃꯅꯤꯡꯗ ꯆꯠꯂꯨꯔꯒ ꯌꯨꯝꯗ ꯆꯪꯂꯛꯄꯗ ꯂꯩꯔꯝꯗꯕꯅꯤ꯫ ꯏꯆꯥꯗꯣ ꯏꯃꯨꯡꯗ ꯆꯥꯛ ꯊꯣꯡꯗꯨꯅ ꯂꯩꯍꯧꯕꯅꯤ." ꯋꯥꯗꯨ ꯇꯥꯕꯗ ꯑꯍꯟ ꯑꯗꯨꯅ "ꯀꯔꯤꯁꯨ ꯈꯜꯂꯨꯅꯨ, ꯑꯩꯈꯣꯏꯅ ꯐꯪꯅꯅꯕ ꯊꯤꯒꯅꯤ. ꯑꯗꯣ ꯃꯥꯒꯤ ꯈꯪꯅ ꯆꯥꯟꯅꯕꯒꯗꯤ ꯂꯩꯕ꯭ꯔꯣ? ꯅꯪꯅꯒ ꯈꯪꯕ ꯂꯩꯕ꯭ꯔꯣ?" ꯃꯗꯨꯗ ꯉꯥꯟꯕꯤꯒꯤ ꯃꯃꯥ ꯏꯕꯦꯅ "ꯇꯥꯗꯥ, ꯂꯩꯇꯦ. ꯑꯗꯨꯝꯅ ꯇꯧꯔꯝꯒꯗꯕꯁꯨ ꯃꯥꯟꯗꯤꯌꯦ. ꯑꯩ ꯊꯥꯖꯗꯦ ꯇꯥꯗꯥ." "ꯑꯗꯣ ꯑꯩꯈꯣꯏꯅ ꯍꯧꯖꯤꯛꯁꯨ ꯍꯥꯏꯔꯤ, ꯍꯌꯦꯡ ꯐꯥꯎꯗꯤ ꯍꯥꯏꯗꯣꯛꯄ ꯂꯥꯛꯄ꯭ꯔꯥ ꯍꯥꯏꯕꯗꯣ ꯌꯦꯡꯂꯁꯤ. ꯀꯞꯀꯅꯨ. ꯑꯩꯈꯣই ꯂꯩꯔꯤꯁꯤꯗꯤ. ꯍꯥꯏꯗꯣꯛꯄ ꯂꯥꯛꯇ꯭ꯔꯒꯗꯤ ꯑꯩꯈꯣꯏꯅ ꯁꯣꯏꯗꯅ ꯐꯪꯅꯅꯕ ꯊꯤꯅꯤꯗ." ꯑꯁꯤ ꯍꯥꯏꯅꯗꯨꯅ ꯑꯁꯨꯝ ꯍꯧꯈꯤ꯫ ꯃꯊꯪꯒꯤ ꯅꯣꯡꯉꯥꯜꯂꯦ꯫ ꯉꯥꯟꯕꯤ ꯍꯣꯏꯒꯤ ꯌꯨꯝꯗ ꯀ꯭ꯂꯕꯀꯤ ꯁꯦꯀ꯭ꯔꯦꯇꯔꯤ ꯃꯩꯔꯥ ꯄꯥꯏꯕꯤ ꯌꯥꯎꯅ ꯄꯨꯜꯂꯤ꯫ ꯅꯨꯡꯊꯤꯟꯒꯤ ꯄꯨꯡ 2 ꯇꯥꯔꯕ ꯐꯥꯎꯕ ꯍꯥꯏꯗꯣꯛꯄ ꯂꯥꯛꯇ꯭ꯔꯤ꯫ ꯂꯥꯛꯃꯟꯗꯕ ꯑꯗꯨꯗ ꯄꯨꯂꯤꯁꯇ ꯐꯥꯎꯕ ꯄꯥꯎ ꯄꯤꯅꯕꯒꯤ ꯍꯥꯏꯔꯤ꯫ ꯑꯗꯨꯕꯨ ꯄꯨꯂꯤꯁꯁꯤꯡ ꯑꯗꯨꯅ ꯉꯥꯟꯕꯤꯒ ꯅꯨꯡꯁꯤꯅꯕ ꯅꯨꯄꯥ ꯑꯃꯗ ꯆꯦꯟꯈꯤꯕ ꯑꯣꯏꯔꯝꯒꯅꯤ ꯍꯥꯏꯗꯨꯅ ꯊꯋꯥ ꯏꯁꯥ ꯁꯥꯗ꯭ꯔꯤ꯫ ꯄꯨꯂꯤꯁꯇ ꯄꯥꯎ ꯄꯤꯕ ꯆꯠꯈꯤꯕ ꯃꯤꯁꯤꯡ ꯑꯗꯣ ꯁꯥꯎꯔꯒ ꯉꯥꯟꯕꯤꯒꯤ ꯌꯨꯝꯗ ꯍꯟꯅꯔꯛꯂꯤ꯫ ꯑꯁꯨꯝꯅ ꯍꯧꯈꯤꯕꯅ ꯑꯍꯤꯡꯒꯤ ꯃꯇꯝꯅꯤ꯫ ꯉꯥꯟꯕꯤꯗꯣ ꯃꯁꯥ ꯃꯊꯟꯇ ꯃꯁꯝ ꯃꯅꯥ ꯏꯐꯥ ꯐꯥꯈꯩ ꯑꯀꯤꯕ ꯁꯛꯇꯝ ꯑꯃꯗ ꯃꯃꯤꯠ ꯈꯪꯄꯥꯡ ꯄꯥꯡꯊꯣꯔꯛꯏ, ꯑꯗꯨꯒ ꯁꯝꯖꯥꯏꯒꯤ ꯁꯨꯃꯥꯡ ꯑꯗꯨꯗ ꯑꯉꯥꯎꯕꯤꯒꯨꯝ ꯖꯒꯣꯏ ꯁꯥꯔꯤ, ꯑꯗꯨꯒ ꯈꯥꯡꯅꯁꯨ ꯅꯣꯛꯂꯤ, ꯑꯗꯨꯒ ꯑꯃꯨꯛꯁꯨ ꯍꯧꯗꯣꯡ ꯑꯃ ꯁꯦꯠꯇꯨꯅ ꯆꯥꯔꯝꯃꯤ꯫ ꯃꯊꯪꯒꯤ ꯅꯣꯡꯉꯥꯜꯂꯦ꯫ ꯏꯕꯦꯗꯣ ꯑꯉꯥꯎꯕꯤꯒꯨꯝ ꯂꯩꯔꯤ꯫ ꯉꯥꯟꯕꯤ ꯍꯣꯏꯒꯤ ꯌꯨꯝꯗ ꯂꯩꯀꯥꯏ ꯃꯤꯌꯥꯝ ꯄꯨꯟꯗꯨꯅ ꯋꯥ ꯈꯟꯅꯕ ꯂꯦꯞꯇ꯭ꯔꯤ꯫ ꯇꯥꯟꯖꯥ ꯑꯗꯨꯗ ꯃꯤꯌꯥꯝ ꯋꯥ ꯈꯟꯅꯔꯤꯕ ꯑꯗꯨꯗ ꯅꯨꯄꯥ ꯑꯃ ꯆꯦꯜꯂꯛꯇꯨꯅ "ꯏꯆꯦ ꯉꯥꯟꯕꯤꯗꯣ ꯏꯄꯨ ꯁꯝꯖꯥꯏ ꯍꯣꯏꯒꯤ ꯁꯨꯃꯥꯡꯗ ꯇꯥꯔꯒ ꯂꯩꯍꯧꯔꯦ." ꯋꯥ ꯑꯗꯨ ꯇꯥꯕꯗ ꯃꯌꯥꯝ ꯑꯗꯣ ꯁꯝꯖꯥꯏꯒꯤ ꯌꯨꯝ ꯑꯗꯨꯗ ꯂꯥꯛꯂꯤ꯫ ꯃꯗꯨꯗ ꯉꯥꯟꯕꯤꯅ ꯂꯩꯔꯝꯂꯤꯕ ꯐꯤꯕꯝ ꯑꯗꯨ ꯎꯕꯗ ꯃꯃꯥ ꯏꯕꯦꯗꯤ
ꯆꯦꯟꯁꯤꯟꯗꯨꯅ ꯉꯥꯟꯕꯤ ꯑꯗꯣ ꯀꯣꯟꯁꯤꯜꯂꯤ ꯃꯁꯤꯗꯒꯤ ꯂꯩꯀꯥꯏ ꯃꯤꯌꯥꯝꯅ ꯉꯥꯟꯕꯤꯗꯣ ꯌꯨꯝꯗ ꯄꯣꯔꯛꯂꯤ ꯉꯥꯟꯕꯤꯅ ꯒ꯭ꯌꯥꯟ ꯇꯥꯔꯛꯄꯗ ꯃꯅꯥꯛꯇ ꯂꯩꯔꯤꯕ ꯃꯤꯁꯤꯡ ꯑꯗꯨꯗ ꯈꯥꯅ ꯈꯥꯅ ꯌꯦꯡꯂꯤ ꯃꯗꯨꯗ ꯉꯥꯟꯕꯤꯕꯨ ꯁꯦꯟꯅꯔꯤꯕ ꯃꯃꯥꯟꯅꯕꯤꯁꯤꯡ ꯑꯗꯣ ꯉꯥꯟꯕꯤꯒꯤ ꯃꯇꯧ ꯑꯗꯨꯗ ꯌꯥꯝꯅ ꯀꯤꯔꯝꯃꯤ ꯇꯥꯟꯖꯥ ꯑꯗꯨꯗ ꯉꯥꯟꯕꯤꯅ ꯃꯃꯥꯟꯅꯕꯤ ꯑꯃꯗ ꯆꯣꯡꯁꯤꯟꯗꯨꯅ ꯃꯈꯧꯔꯤ ꯃꯤꯠꯂꯤ ꯃꯗꯨꯗ ꯃꯌꯥꯝꯅ ꯈꯥꯝꯗꯣꯛꯈꯤ ꯉꯥꯟꯕꯤ ꯑꯗꯣ ꯃꯌꯥꯝ ꯆꯪꯗꯨꯅ ꯐꯥꯔꯤ ꯂꯩꯀꯥꯏ ꯃꯤꯌꯥꯝꯅ ꯑꯃꯥꯏꯕ ꯀꯣꯛꯂꯩꯕꯨ ꯀꯧꯔꯨꯔꯤ ꯃꯁꯤꯗꯒꯤ ꯑꯃꯥꯏꯕ ꯀꯣꯛꯂꯩ ꯑꯗꯣ ꯊꯣꯡꯒꯥꯜ ꯍꯦꯛ ꯀꯥꯟꯁꯤꯟꯕꯒ ꯉꯥꯟꯕꯤ ꯑꯗꯣ ꯁꯥ ꯉꯥꯒꯨꯝ ꯂꯥꯎꯔꯤ ꯃꯌꯥꯝ ꯆꯪꯗꯨꯅ ꯐꯥꯕ ꯋꯥꯔꯛꯂꯤ ꯃꯗꯨꯗ ꯀꯣꯛꯂꯩꯅ ꯁꯤꯗꯤ ꯑꯩꯅ ꯐꯥꯟꯕ ꯉꯝꯂꯣꯏꯗꯧꯔꯤ ꯑꯩꯕꯨ ꯋꯥꯔꯧꯒꯅꯨ ꯑꯉꯥꯡ ꯑꯁꯤꯗ ꯁꯥꯗꯣꯡꯂꯤꯕ ꯂꯥꯏ ꯑꯁꯤ ꯑꯐꯕ ꯂꯥꯏ ꯅꯠꯇꯦ ꯌꯥꯝꯅ ꯇꯝꯊꯤꯕ ꯊꯋꯥꯏꯅꯤ ꯑꯩꯕꯨ ꯋꯥꯔꯧꯒꯅꯨ ꯑꯁꯤ ꯍꯥꯏꯔꯝꯂꯒ ꯆꯠꯈ꯭ꯔꯦ ꯂꯩꯀꯥꯏꯒꯤ ꯃꯤꯁꯤꯡ ꯑꯗꯣ ꯋꯥ ꯈꯟꯅꯕ ꯍꯧꯔꯛꯂꯤ ꯀꯅꯥꯗꯅꯣ ꯑꯩꯈꯣꯏꯅ ꯑꯉꯥꯡꯁꯤꯕꯨ ꯌꯦꯡꯍꯟꯒꯗꯧꯔꯤꯕꯁꯤꯕꯨ ꯑꯃꯥꯏꯕ ꯀꯣꯛꯂꯩ ꯑꯗꯨ ꯌꯥꯝꯅ ꯍꯩꯕ ꯑꯃꯥꯏꯕꯅꯤ ꯃꯥꯅ ꯐꯥꯎꯕ ꯌꯦꯡꯕ ꯉꯝꯗ꯭ꯔꯦ ꯅꯠꯇꯦ ꯀꯅꯥꯗꯅꯣ ꯑꯩꯈꯣꯏꯅ ꯌꯦꯡꯍꯟꯒꯗꯧꯔꯤꯕꯁꯤꯕꯨ ꯑꯁꯤ ꯍꯥꯏꯗꯨꯅ ꯋꯥ ꯇꯥꯟꯅꯔꯤ ꯁꯣꯝꯗꯅ ꯉꯥꯟꯕꯤꯗꯣ ꯇꯝꯊꯤꯕ ꯑꯁꯨꯝ ꯍꯦꯜꯂꯛꯂꯤ ꯃꯥꯒꯤ ꯃꯇꯧ ꯑꯗꯨꯗ ꯏꯕꯤ ꯑꯗꯣ ꯌꯥꯝꯅ ꯀꯞꯂꯤ ꯉꯥꯟꯕꯤ ꯑꯐꯪꯕ ꯍꯥꯠꯂꯒꯦ ꯃꯇꯥꯒꯨꯝ ꯇꯧꯔꯛꯂꯤ ꯁꯣꯝꯗꯁꯨ ꯂꯩꯀꯥꯏ ꯃꯤꯌꯥꯝ ꯋꯥ ꯈꯟꯅꯔꯤ ꯃꯗꯨꯗ ꯑꯍꯟ ꯑꯃꯅ ꯁꯝꯖꯥꯏ ꯂꯩꯇꯕ ꯅꯨꯃꯤꯠꯇ ꯂꯥꯛꯂꯝꯕ ꯑꯃꯥꯏꯕ ꯀꯩꯔꯦꯜ ꯁꯝꯖꯥꯏꯒ ꯍꯩꯕ ꯃꯥꯟꯅꯩ ꯍꯥꯏꯕꯅꯤ ꯃꯥꯕꯨ ꯑꯣꯏꯅ ꯌꯦꯡꯍꯜꯂꯁꯤ ꯍꯥꯏꯗꯨꯅ ꯀꯩꯔꯦꯜꯒꯤ ꯃꯅꯥꯛꯇ ꯂꯥꯛꯈꯤ ꯃꯁꯤꯗꯒꯤ ꯀꯩꯔꯦꯜꯒ ꯎꯅꯗꯨꯅ ꯋꯥꯐꯝ ꯀꯌꯥ ꯇꯥꯟꯅꯔꯤ ꯀꯩꯔꯦꯜꯅ ꯀꯔꯤ ꯊꯕꯛꯀꯤ ꯂꯥꯛꯄꯤꯕꯅꯣ ꯍꯥꯏꯅ ꯃꯌꯥꯝꯗ ꯍꯪꯉꯤ ꯃꯗꯨꯗ ꯃꯌꯥꯝꯅ ꯑꯣꯖꯥ ꯑꯩꯈꯣꯏ ꯑꯣꯖꯥ ꯁꯝꯖꯥꯏꯒꯤ ꯂꯩꯀꯥꯏꯗꯒꯤꯅꯤ ꯃꯗꯨꯗ ꯀꯩꯔꯦꯜꯅ ꯑꯣ ꯑꯗꯣ ꯀꯔꯤ ꯊꯕꯛꯀꯤ ꯑꯣꯏꯔꯕꯅꯣ ꯑꯣꯖꯥ ꯁꯝꯖꯥꯏ ꯍꯦꯛ ꯂꯩꯇꯕꯗꯒꯤ ꯂꯩꯀꯥꯏ ꯑꯗꯣ ꯑꯋꯥꯕ ꯇꯥꯔꯤ ꯅꯨꯄꯤ ꯃꯆꯥ ꯑꯃꯁꯨ ꯍꯧꯖꯤꯛ ꯂꯥꯏ ꯐꯠꯇꯕ ꯑꯣꯡꯗꯨꯅ ꯂꯩꯍꯧꯔꯤ ꯌꯥꯔꯒꯗꯤ ꯑꯣꯖꯥ ꯋꯥꯗꯨ ꯇꯥꯕꯗ ꯀꯩꯔꯦꯜꯅ ꯑꯩ ꯒ꯭ꯌꯥꯟ ꯇꯥꯔꯤ ꯄꯨꯟꯅ ꯆꯠꯃꯤꯟꯅꯈ꯭ꯔꯁꯤ ꯑꯩ ꯂꯥꯏ ꯈꯣꯏꯔꯝꯕꯗ ꯆꯪꯒꯗꯕ ꯄꯣꯠ ꯆꯩ ꯈꯔ ꯂꯧꯊꯣꯛꯎꯈꯤꯒꯦ ꯍꯣꯏ ꯑꯣꯖꯥ ꯑꯁꯤ ꯍꯥꯏꯅꯗꯨꯅ ꯀꯩꯔꯦꯜ ꯑꯗꯣ ꯉꯥꯟꯕꯤꯒꯤ ꯌꯨꯝꯗ ꯂꯥꯛꯂꯤ ꯃꯁꯤꯗꯒꯤ ꯀꯩꯔꯦꯜꯅ ꯂꯥꯏꯔꯣꯟ ꯁꯣꯟꯗꯨꯅ ꯊꯣꯡꯒꯥꯜꯗ ꯀꯥꯟꯁꯤꯜꯂꯛꯏ ꯃꯗꯨꯗ ꯉꯥꯟꯕꯤꯗꯣ ꯃꯌꯥꯝꯅ ꯐꯥꯕ ꯉꯝꯗꯅ ꯀꯟꯅ ꯆꯦꯟꯊꯣꯛꯂꯒ ꯀꯩꯔꯦꯜꯒꯤ ꯃꯉꯛ ꯑꯗꯣ ꯍꯥꯠꯂꯒꯦ ꯃꯇꯥꯒꯨꯝ ꯃꯦꯠꯂꯤ ꯃꯗꯨꯗ ꯀꯩꯔꯦꯜꯅ ꯂꯥꯏꯔꯣꯟ ꯁꯣꯜꯂꯛꯄꯗ ꯉꯥꯟꯕꯤ ꯑꯗꯣ ꯀꯩꯔꯦꯜꯒꯤ ꯃꯅꯥꯛꯇ ꯆꯪꯕ ꯉꯝꯗꯅ ꯈꯪꯆꯣꯡ ꯆꯣꯡꯊꯣꯔꯛꯈ꯭ꯔꯦ ꯃꯁꯤꯗꯒꯤ ꯃꯌꯥꯝ ꯆꯪꯗꯨꯅ ꯉꯥꯟꯕꯤꯕꯨ ꯐꯥꯔꯤ ꯃꯗꯨꯗ ꯀꯩꯔꯦꯜꯅ ꯂꯥꯏꯔꯣꯟ ꯁꯣꯜꯂꯛꯄꯗ ꯉꯥꯟꯕꯤ ꯀꯟꯅ ꯂꯥꯎꯔꯤ ꯃꯗꯨꯗ ꯉꯥꯟꯕꯤꯒꯤ ꯃꯃꯥ ꯏꯕꯦꯗꯤ ꯃꯆꯥꯒꯤ ꯃꯇꯧ ꯑꯗꯨ ꯎꯕꯗ ꯀꯞꯆꯔꯤ ꯀꯩꯔꯦꯜꯅ ꯂꯨꯄꯥ ꯆꯠꯄꯤ ꯑꯃꯅ ꯉꯥꯟꯕꯤꯒꯤ ꯃꯔꯥꯏꯕꯛ ꯑꯗꯨꯗ ꯀꯟꯅ ꯂꯥꯏꯔꯣꯟ ꯁꯣꯜꯂꯒ ꯅꯝꯂꯤ ꯃꯗꯨꯗ ꯉꯥꯟꯕꯤ ꯑꯗꯣ ꯒ꯭ꯌꯥꯟ ꯃꯥꯡꯈ꯭ꯔꯦ ꯉꯥꯟꯕꯤꯒꯤ ꯃꯃꯤꯠ ꯑꯗꯨꯗꯒꯤ ꯃꯩꯈꯨ ꯑꯃꯨꯕ ꯈꯔ ꯊꯣꯛꯈꯤ ꯃꯗꯨꯗ ꯀꯩꯔꯦꯜꯅ ꯑꯉꯥꯡ ꯑꯁꯤ ꯀꯔꯤꯁꯨ ꯇꯧꯔꯔꯣꯏ ꯐꯖꯅ ꯄꯣꯊꯥꯍꯜꯂꯣ ꯑꯗꯣ ꯑꯁꯤꯅꯗꯤ ꯂꯣꯏꯗ꯭ꯔꯤ ꯅꯈꯣꯏꯒꯤ ꯂꯩꯀꯥꯏ ꯑꯁꯤ ꯑꯋꯥꯕ ꯇꯥꯔꯛꯀꯗꯧꯔꯤ ꯋꯥꯗꯨ ꯇꯥꯕꯗ ꯂꯩꯀꯥꯏ ꯃꯤꯑꯣꯏꯁꯤꯡꯅ ꯑꯣꯖꯥ ꯀꯔꯤ ꯀꯝꯗꯧꯔꯒ ꯐꯒꯅꯤ मधुद करेलना ताबियु अई वा हाइगे अईगी ओजा समजाय असि असंबा अमाइबा मनति हौजिक नुपी मसा असिदा संगलिबा लाई फतबा असि अईगी ओजा समजायना सानरंबा लाइनी अईगी ओजा समजायसु माना ngамदुना हाटखिबनी लाई फतबा असि लोइसिलमद्रबदी लेकाय असि अवाबा ताखिगनी अदु ओजा लाई असि ओजाना अमुक्ता लोइसिनबिरमु मरुदा करेलना होरेन नुंदांग ओजा समजायगी युमदा लाई अमुक्ता खोयरमसी पोचै खरसु लांगसी काती अमगा थांगोल अमगासु यावगदबनी आसुमना हौखिबना नुमिदा ओइरक्तुना लाई खोयरमी कैरेल लाइरुन कया सोंदुना लाई फत्तबादो कौरी अदुबु लाई फत्तबादो लाक्ट्री मदुदा कैरेलना लेवा अकनबा कया सोंदुना कौरई मसिदगी समजायगी युमगी थोंग अदो तपना हांदोरई खंगहौदना कैरेलगी ममांगदा लाई फत्तबादो खंगचोंग चोंगसिलई मरुदा कैरेलना लेवा कया सोली अदुगा मागी अकोइबदा सिंदूर अंगांगबना पुंकोई कोइना लई चिंगछनख्रै अदुगा कैरेलना हायु नंगना पामलिबदो अदुगा नहनफमदा हंजखो मरुदा फत्रबा लाई अदुना आई लेकाय असिगी मी सिंगु पुदुना चटपा पामी
वा अदु ताबदा कयलना हेरा अइबु सितबा फै फै आसी हायरगा हंगाम मरु साइरई मरुदा लाई फतबा तो सिरनबा होनरई कयलना अंगांग मसु अमदा लेवा सोलगा क्वेश्चन खिबना सिनबदी ngमद्री मरुदा कयलना ओ हल्लो याद्रे फै फै आसी हायरगा कयल की मखुत्ता थांगोल काती पायरगा लेवा सोन सोंदुना काती अदुना थांगोल अदुदा चप्प खुदिंगी लाई फत्तबा मसादा साखिरई लाई फत्तबा अदुना सैना खांबगी लावबा दो लेकाय अदो पुनिन निल्ली मिकप मिराव खुल अदुना लेकाय अदो पुंगलांग लांगली लेकाय मियाम अदो कप्प लावबा तौरकपा अदुदा किनरी मसिदगी लाई फत्तबा अदो खांब ngमद्रुदुना करेलदा खान हिंगलगा अई चलगे अईगी खुसादो पियु मरुदा करेलना नंगी खुसादो क्रादे लई मधु हायु मरुदा लाई फत्तबदुना अदुदी अई खंगदे अईगी खुसादो पीद्रबदी अई चटप ngमलोय अईगी खुसादो पियु मरुदा करेलना नंगी खुसादो अई पीरगे नंग सोदन चटकदबनिको नत्रबदी नंग अफबा ओइरोय आसी हायदुना करेल जाउना लेकाय की मी खरगा लाई फत्तब अदुना हारिबा खुसा अदो थीबा हौरी मसदगी अमायबा समजायगी इमुंग अदुदा असुम थिरपदा उपु मखादा लेबाक तौखाइरंबगी तोंतक तौबा मफम अमा उरी मसदगी उपु अदो थांगदोकलगा तौरगा येंबदा उपु मचा अमदा फी अमना योमलगा खुसा अमा यावरिबदा लौथोकलगा थोरकले मसदगी करेल फमथरी अदुगा खुसा अदो ममांग थमलगा लायन कया सोली मसदगी लाई फत्तब अदो कन्न कन्न नुकलमलगा मफम अदुदगी मांख्रे मरुदा करेलना हौयक्ति करिसु तौररोय करिसु वारनु थेंगलबसु थेंगना आइदी हौजिक हनख्रगे आसी हायदुना हननब तौरकपदा लेकाय मियामना अवामल खितंग पाइबी खो हायदुना सेन खरा पीखी अदुबु करेलना यारदा मसिदी अईगी इथौनी हायदुना सटख्री मसिदगी मथंगी नोंगानबदा करेलगी युमदा लेकाय मियाम अदुना मागी मागी ngमजबा आसा अथक खरा पुदुना लाकनरी असुमना मयामदा हराव नुंगाइना लेखी वारी असि मतंग असदा लोइजरी वारी असिदा सोइखिबा लानखिबा वाही वता खिबिक ताबिरिबा सिंगना पुक्चल साउना ngapiगनी मयामबु अरोइबदा अमुक्का हन्ना खोइरुमजरी।